ꯑꯄꯥꯝꯕ ꯅꯨꯄꯤꯗ ꯀꯣꯏꯒꯦ ꯍꯥꯏꯅ ꯇꯥꯟꯅꯔꯝꯗꯥꯏꯒꯤ ꯑꯋꯥꯕ, ꯀꯣꯏꯅꯕ ꯍꯧꯔꯛꯄꯒꯤ ꯅꯨꯡꯉꯥꯏꯕ, ꯃꯁꯤꯗꯒꯤ ꯍꯦꯟꯅ ꯅꯨꯡꯉꯥꯏꯕꯁꯨ ꯄꯥꯝꯖꯕ ꯅꯨꯄꯤꯅ ꯅꯨꯡꯁꯤ ꯏꯪꯒꯤꯠ ꯄꯤꯔꯛꯄꯁꯤꯅꯤ꯫ ꯑꯆꯥꯟꯕ ꯃꯔꯨꯞ ꯑꯍꯨꯝꯃꯛ ꯅꯨꯡꯁꯤꯕꯒꯤ ꯅꯨꯡꯉꯥꯏꯕ ꯏꯄꯥꯛꯇ ꯃꯔꯤ ꯆꯠꯂꯦ ꯍꯥꯏꯗꯨꯅꯤ꯫ ꯌꯦꯡꯉꯨꯕ ꯃꯥꯏꯀꯩꯗ ꯐꯖꯕ ꯅꯨꯡꯉꯥꯏꯕ ꯅꯨꯡꯁꯤꯕꯇꯅ ꯊꯟꯈ꯭ꯔꯦ꯫ ꯑꯃꯅ ꯐꯣꯟꯗ ꯑꯉꯥꯡꯗꯨꯒ ꯋꯥꯔꯤ ꯆꯤꯛꯊꯅꯔꯤ, ꯑꯃꯅ ꯂꯣꯛꯇꯥꯛ ꯃꯄꯥꯜꯗ ꯅꯨꯡꯁꯤ ꯋꯥꯔꯤ ꯁꯥꯔꯤ, ꯑꯃꯅ ꯄꯤꯔꯛꯄ ꯇꯤꯐꯤꯟꯗꯨꯕꯨ ꯌꯦꯡꯂꯒ ꯅꯨꯡꯁꯤ ꯃꯪꯂꯥꯟ ꯁꯥꯒꯠꯂꯤ꯫ ꯇꯥꯎꯃꯩ ꯃꯥꯒꯤ ꯃꯇꯧꯗꯨꯗ ꯌꯥꯝ ꯃꯨꯟꯅ ꯌꯦꯡꯁꯤꯜꯂꯗꯤ ꯇꯤꯐꯤꯟꯗꯨ ꯇꯨꯝꯖꯤꯟꯈꯤꯕ꯭ꯔꯥ ꯄꯣꯈꯥꯏꯔꯛꯄ꯭ꯔꯥ ꯑꯃꯗꯤ ꯁꯣꯏꯔꯣꯏꯀꯣ? ꯇꯧꯔꯣꯏꯗ ꯀꯀꯥ, ꯕꯣꯝꯁꯨ ꯅꯠꯇꯦ, ꯁꯤꯗꯤ ꯑꯥꯏꯁ ꯑꯣꯏꯗꯦ꯫ ꯑꯩꯅ ꯉꯥꯡꯕ ꯋꯥꯗ ꯅꯪ ꯇꯥꯔꯤꯕ꯭ꯔꯥ ꯇꯥꯗꯕ꯭ꯔꯥ ꯍꯥꯏꯅ ꯆꯦꯛ ꯇꯧꯔꯤꯕꯅꯤꯅꯦ꯫ ꯑꯁ, ꯁꯨꯛꯊꯥ ꯊꯥꯖꯗꯕ ꯊꯕꯛ ꯉꯁꯤ ꯇꯧꯔꯛꯏꯁꯦ꯫ ꯅꯪꯗ ꯅꯠꯇꯦꯅꯦ, ꯑꯩꯁꯨ ꯉꯛꯄꯅ ꯀꯝ ꯊꯦꯡꯈ꯭ꯔꯕꯅꯤ꯫ ꯁꯥꯎꯗꯤ ꯁꯥꯎꯅꯨ ꯀꯀꯥ, ꯀꯀꯥꯒꯤ ꯂꯞ ꯑꯩꯒꯤꯅ ꯂꯞꯀꯤ ꯃꯃꯥꯗꯣ ꯊꯨꯡꯅꯔꯝꯗꯕ ꯑꯃꯔꯣꯝꯗ ꯐꯩꯀꯣ, ꯑꯗꯨꯅ ꯃꯔꯝ ꯑꯣꯏꯔꯒ ꯀꯀꯥ ꯏꯕꯥꯅꯤ ꯂꯣꯏꯅꯕ ꯐꯪꯉꯤꯅꯤ꯫ Everything happens for a reason ꯍꯥꯏ꯫ ꯑꯩꯒꯤꯗꯤ ꯀꯌꯥ ꯀꯩꯗꯧꯗꯕ ꯔꯤꯖꯟ ꯑꯣꯏ꯫ ꯐ꯭ꯌꯨꯆꯔ ꯏꯅꯦꯝꯄꯣꯛ ꯑꯣꯏꯔꯝꯗ꯭ꯔꯗꯤꯀꯣ ꯑꯩꯅ ꯑꯉꯝꯕ ꯃꯇꯦꯡ ꯄꯥꯡꯉꯝꯕ ꯌꯥꯕꯅꯤ꯫ ꯑꯩꯒꯤ ꯃꯔꯨꯞ ꯁꯥꯊꯤꯕ ꯑꯃ ꯂꯩꯔꯝꯕꯗꯨꯅ ꯄꯥꯡꯕ ꯌꯥꯕ ꯄꯥꯡꯂꯝꯕꯅꯤ, ꯑꯣꯏꯈꯤꯗꯕꯅꯤ꯫ ꯑꯗꯨ ꯀꯃꯥꯏꯅ ꯇꯧꯈ꯭ꯔꯤꯅꯣ? ꯋꯥꯔꯤꯗꯨꯁꯨ ꯌꯥꯝ ꯈꯪꯅꯤꯡꯉꯤ, ꯃꯈꯥ ꯑꯝꯇ ꯂꯤꯕꯤꯌꯨꯕ ꯀꯀꯥ꯫ ꯄꯨꯔꯥ ꯑꯣꯏꯅ ꯂꯤꯔꯒ ꯂꯩꯔꯗꯤ ꯂꯣꯏꯕꯕꯨ ꯅꯥꯏꯔꯣꯏꯗ꯫ ꯑꯁ, ꯂꯤꯕ ꯌꯥꯕ ꯃꯇꯦꯛ ꯑꯣꯏꯔꯁꯨ ꯀꯥꯏꯗꯦꯁꯦ꯫ ꯏꯄꯥꯅ ꯑꯩꯒꯤꯗꯃꯛ ꯄꯥꯝꯕꯝ ꯇꯤꯡꯕꯤꯈꯤꯕꯅꯤ, ꯑꯩꯅ ꯃꯤꯊꯤꯕꯣꯡ ꯑꯣꯏꯈꯤꯕ꯫ ꯀꯀꯥ, ꯋꯥ ꯑꯝꯇ ꯍꯪꯖꯒꯦ, ꯃꯇꯝꯗꯨꯗ ꯀꯀꯥꯒꯤ ꯂꯞꯁꯦ ꯀꯀꯥ ꯀꯣꯏꯅ ꯑꯇꯣꯞꯄ ꯅꯨꯄꯥꯁꯨ ꯀꯣꯏꯔꯝꯃꯤꯔꯣ? ꯂꯥꯏꯅ ꯌꯥꯔꯣꯏ ꯑꯩꯅ ꯑꯣꯏꯗꯕ ꯉꯥꯡꯉꯗꯤ, ꯃꯥ ꯑꯗꯨꯝꯕ ꯇꯧꯗꯦ꯫ ꯑꯗꯨꯗꯤ ꯃꯌꯨꯝꯗ ꯅꯝꯐꯨꯗ ꯅꯨꯄꯥꯗꯨꯗ ꯊꯥꯖꯈ꯭ꯔꯤꯔꯕ? ꯃꯌꯨꯝꯒꯤ ꯁꯥꯒꯩꯒꯤ ꯂꯩꯀꯥꯏꯒꯤ ꯈꯨꯠ ꯑꯝꯇ ꯌꯥꯎꯕ ꯅꯠꯇꯦꯗ꯫ ꯑꯗꯨꯗꯤ ꯅꯨꯄꯥꯗꯨꯅ ꯐꯥꯏꯔꯣ? ꯑꯗꯨꯃꯥꯏꯅ ꯍꯥꯏꯔꯁꯨ ꯌꯥꯕꯖꯥꯠꯅꯤ, ꯑꯗꯨꯕꯨ ꯃꯁꯥꯅ ꯌꯥꯗꯕ ꯅꯨꯄꯤꯕꯨ ꯀꯔꯝꯅ ꯍꯦꯛꯇ ꯐꯥꯒꯅꯤ? ꯀꯥꯕꯛ ꯁꯥꯕꯛ ꯁꯣꯏꯗꯅ ꯈꯪꯅꯕ ꯑꯣꯏꯔꯝꯒꯅꯤꯗ꯫ ꯑꯩꯅ ꯊꯕꯛ ꯈꯜꯂꯤ ꯈꯟꯗꯦꯅ ꯇꯧꯔꯤꯉꯩ ꯌꯨꯝꯗꯩ ꯍꯦꯟꯗꯣꯛꯇꯅ ꯂꯩꯕ ꯃꯇꯥꯡ, ꯃꯥꯅ ꯆꯠꯇ ꯌꯥꯗꯕ ꯀ꯭ꯂꯥꯁ ꯆꯠꯈꯤꯕꯗꯨꯗ ꯅꯨꯄꯥꯗꯨꯅ ꯂꯨꯝꯕ ꯍꯧꯔꯖꯥꯠꯅꯤ꯫ ꯁꯥꯃꯤꯟ ꯑꯝꯇ ꯐꯥꯎ ꯐꯪꯍꯧꯗ꯭ꯔꯕꯣ? ꯃꯥ ꯃꯁꯥꯅꯁꯨ ꯁꯥꯖꯧꯅ ꯀꯣꯏꯁꯟ ꯁꯦꯟꯅꯕꯗꯧꯅ ꯇꯧꯏ, ꯌꯥꯝ ꯍꯩꯅꯗꯦꯅ ꯍꯥꯏꯔꯛꯈ꯭ꯔꯤꯅꯤ꯫ ꯍꯩꯅꯗꯕ ꯃꯤꯗꯨꯒ ꯊꯨꯡꯅꯈꯤꯕꯗꯨꯗꯤ ꯐꯖꯕ ꯈꯔ ꯋꯥꯠꯂꯤꯗ꯫ ꯑꯩ ꯑꯣꯏꯔꯁꯨ ꯊꯃꯣꯏ ꯃꯆꯦꯠ ꯊꯣꯛꯅ ꯀꯥꯏꯅꯤꯕ꯫ ꯄꯨꯔꯥ ꯏꯔꯥꯡꯅꯤ ꯅꯨꯃꯤꯠꯇꯨꯗ ꯊꯣꯛꯏꯗꯣ꯫ ꯆꯦꯜꯂꯝꯗꯥꯏꯗ ꯏꯪꯒꯤꯠ ꯑꯝꯇꯁꯨ ꯐꯥꯎꯗꯕ꯭ꯔꯕ? ꯑꯩꯅꯁꯨ ꯃꯥꯅꯁꯨ ꯌꯥꯝ ꯆꯝꯊꯣꯛꯂꯨꯕ, ꯀꯩꯁꯨ ꯇꯧꯔꯣꯏꯗ ꯍꯥꯏꯅ ꯈꯜꯂꯨꯕ, ꯑꯗꯨꯒꯗꯤ ꯅꯥꯔꯣꯜꯗꯒꯤ ꯁꯥꯖꯧꯅ ꯃꯥꯕꯨ ꯁꯠꯂꯒ ꯂꯧꯈꯤꯕꯅꯤ꯫ ꯃꯥꯅ ꯗꯨꯛ ꯂꯥꯛꯆꯈꯤꯕꯗꯣ ꯀꯀꯥ ꯁꯨꯃꯥꯏ ꯃꯊꯛꯇ ꯀꯩꯒꯨꯝꯕ ꯈꯔꯗꯤ ꯇꯧꯁꯤꯔꯣ? ꯍꯧꯖꯤꯛꯁꯨ ꯃꯇꯝ ꯂꯩꯔꯤ, ꯃꯌꯨꯝꯗ ꯕꯣꯝ ꯊꯝꯖꯤꯜꯂꯨ ꯆꯣꯔꯥ, ꯅꯣꯡꯃꯩ ꯔꯥꯎꯟ ꯀꯌꯥ ꯀꯥꯞꯁꯜꯍꯜꯂꯨꯒꯦ? ꯏꯆꯥꯗꯤ ꯌꯥꯝ ꯁꯥꯊꯤꯔꯝꯃꯤꯖꯥꯠꯅꯤꯅꯦ꯫ ꯑꯁ, ꯃꯤꯅꯒ ꯄꯪꯍꯦꯟ ꯍꯦꯟꯖꯟꯕ ꯌꯥꯕ ꯅꯠꯇꯦ ꯍꯥꯏꯗꯣ ꯈꯪꯍꯟꯗꯧꯅꯤꯗ꯫ ꯃꯇꯝꯗꯨꯗꯗꯤ ꯑꯩ ꯄꯣꯛꯇ꯭ꯔꯤꯕ ꯑꯣꯏꯕꯒꯤ ꯃꯇꯦꯡ ꯄꯥꯡꯕ ꯉꯝꯗꯦꯗꯅ, ꯍꯧꯖꯤꯛꯇꯤ ꯑꯩ ꯄꯥꯈꯪ ꯐꯥꯔꯦ, ꯑꯩꯅ ꯉꯝꯕ ꯃꯇꯦꯡ ꯇꯧꯅꯤ꯫ ꯋꯥꯍꯩꯗꯨꯅ ꯄꯦꯜꯂꯤ, ꯅꯪꯅ ꯃꯉꯣꯟꯗ ꯀꯔꯤꯝꯇ ꯍꯥꯏꯔꯨꯗ꯭ꯔꯕꯁꯨ꯫ ꯃꯥꯗꯤ ꯑꯩꯒꯤ ꯏꯃꯥꯡꯁꯤꯗ ꯆꯨꯝꯅ ꯐꯥꯎꯕ ꯂꯦꯞꯄ ꯉꯝꯅꯤꯗꯤ ꯊꯥꯖꯗꯦ꯫ ꯃꯔꯝ ꯂꯩꯕ꯭ꯔꯣ? ꯃꯥꯕꯨ ꯀꯧꯔꯒ ꯀꯥꯎꯟꯁꯤꯂꯤꯡ ꯄꯤꯔꯒ ꯃꯁꯥꯒꯤ ꯀꯣꯟꯁꯦꯟꯇ ꯗꯤꯚꯣꯔꯁ ꯄꯦꯄꯔ ꯁꯥꯏꯟ ꯇꯧꯍꯜꯂꯤꯗꯣ ꯑꯩꯒꯤ ꯑꯉꯥꯡꯅꯅꯤ꯫ ꯑꯁ, ꯅꯨꯄꯥ ꯊꯣꯛꯇꯦꯒꯗꯤ ꯌꯥꯔꯣꯏꯗ, ꯂꯦꯝꯇꯛꯅ ꯅꯩꯁꯤꯟꯈ꯭ꯔꯦ ꯀꯀꯥ꯫ ꯈꯨꯕꯥꯛꯀ ꯈꯨꯔꯒ ꯔꯥꯖꯕꯤꯔꯅ ꯍꯥꯏꯔꯛꯄꯅꯤ꯫ ꯇꯥꯎꯃꯩꯅ ꯑꯩꯒ ꯈꯪꯅꯩꯁꯨ ꯈꯪꯉꯤꯅꯤ, ꯃꯇꯝꯗꯨꯗ ꯑꯩꯅ ꯅꯨꯄꯥ ꯑꯣꯏꯕꯒꯤ ꯏꯖꯠ ꯀꯩꯝꯇ ꯈꯟꯗꯈꯩ ꯃꯉꯣꯟꯗ ꯌꯥꯝ ꯍꯥꯏꯖꯈꯤꯕꯅꯤ, ꯑꯇꯣꯞꯄ ꯅꯨꯄꯤ ꯌꯦꯡꯈꯣ ꯍꯥꯏꯅ꯫ ꯃꯥꯅ ꯃꯉꯛ ꯀꯟꯈꯤꯕꯅꯤ꯫ ꯑꯁ ꯀꯀꯥ, ꯋꯥꯔꯤꯁꯤꯡꯁꯦ ꯐꯖꯅ ꯑꯝꯇ ꯂꯤꯕꯤꯌꯨꯕ꯫ ꯀꯃꯥꯏꯅ ꯀꯀꯥꯒꯤ ꯅꯨꯄꯤ ꯐꯥꯈ꯭ꯔꯦ ꯍꯥꯏꯕ ꯄꯥꯎ ꯄꯤꯔꯛꯄꯅꯣ? ꯑꯗꯩ ꯁꯥꯖꯧꯅ ꯀꯃꯥꯏꯅ ꯁꯛꯂꯣꯟ ꯂꯧꯈꯤꯕ? ꯃꯈꯨꯠꯇ ꯄꯥꯏꯔꯝꯕ ꯀꯣꯂꯣꯝꯗꯣ ꯐꯥꯏꯜ ꯃꯊꯛꯇ ꯇꯞꯅ ꯊꯝꯃꯤ, ꯑꯗꯨꯉꯩ ꯊꯃꯣꯏ ꯆꯥꯛꯈꯤꯕ ꯅꯨꯃꯤꯠꯇꯣ ꯅꯤꯡꯁꯤꯡꯂꯛꯂꯤ꯫ ꯌꯥꯆꯪꯕꯗꯒꯤ ꯈꯔ ꯈꯖꯤꯛ ꯃꯝꯊꯈꯤꯕꯒ ꯙꯅꯟꯖꯣꯏ ꯑꯃꯗꯤ ꯂꯣꯏꯅꯕꯤ ꯍꯣꯕꯦ ꯇꯧꯗꯨꯅ ꯇꯥꯎꯃꯩꯒꯤ ꯃꯌꯨꯝꯗ ꯂꯥꯛꯂꯦ꯫ ꯂꯩꯀꯥꯏ ꯃꯤ ꯇꯥꯈꯤꯅꯤ ꯃꯇꯥꯒꯨꯝ ꯈꯣꯟꯖꯦꯜ ꯇꯞꯂꯞꯅ ꯃꯥꯡꯒꯣꯜꯗ ꯂꯦꯞꯇꯨꯅ ꯏꯃꯨꯡꯗ ꯂꯩꯔꯤꯕ ꯃꯈꯣꯏꯕꯨ ꯀꯧꯊꯣꯔꯛꯂꯤ꯫ ꯏꯇꯩꯃ, ꯇꯥꯕ꯭ꯔꯣ? ꯇꯥꯎꯃꯩ, ꯀꯅꯥ ꯂꯩꯒꯦ? ꯏꯇꯩꯃ, ꯇꯥꯕ꯭ꯔꯣ? ꯂꯣꯏꯅꯕꯤꯅ ꯂꯩꯇ꯭ꯔꯖꯥꯠꯂꯅꯦ? ꯂꯩꯔꯝꯒꯅꯤ, ꯆꯥꯛꯁꯪꯔꯣꯝꯗ ꯋꯥꯔꯤ ꯁꯥꯈꯤꯕꯒꯤ ꯈꯣꯟꯖꯦꯜ ꯇꯥꯔꯤꯗꯨꯗꯤ꯫ ꯐꯦꯡꯂꯤꯅꯦ ꯍꯥꯏꯅꯅꯦ, ꯅꯪꯒꯤ ꯉꯥꯡꯉꯣꯏ ꯈꯪꯗꯕ ꯋꯥꯗꯣ ꯍꯥꯏꯔꯨꯅꯨꯀꯣ, ꯇꯞꯅ ꯊꯦꯝꯅꯧꯗꯅ ꯋꯥꯔꯤ ꯁꯥꯁꯤ꯫ ꯑꯩ ꯂꯣꯏꯅ ꯈꯪꯉꯤꯅꯦ,
Makhoi anina mangolda leptuna wari saringai Jando sumi koba makhol ta khina thorakle. Jando makhoi ubada haima nakhoi oire aidi kana kana no khalurini. Taumido wari sagi na laini. Loina bina khatnarakani na pakhatuna iche yarade imungda changaga oina sasira. Yaine imung changbabudi kari wari no ni sadoisibo. Dhananjoy imung yobaga makhoi na taurisi ai yaningba watli. Aibu bhab ama ita ta de da Dhananjoy inthina sasi ngahak phamuse. Phambalak panatida wasi yam kainaduri yarade ichanupi du puthokpiro. Jando magi mataudu da chingnana nang khara phengna ui kaidoba yaurage. Angang anina taurisi ai pamde matam yam watli. Aikhoisu ichada asa yam chawna thamlibani. Loina bina khudang paiduna phingat kanu highway matagum phatharami. Phamtharaga tapna wari sasiba. Phamu haininglido sengna koidabida hainasi. Rasina ichanupido leirade khoila ingai punan minakhi. Matang matam charakanda soidana ikhutna sinajagedo. Madi aikhoida lagtene he. Iche tinaba marup mapangkhaidasu hangba yaba hangnarur. Ngasai thabak thokibadu taumaiga chatkiba uhawi haina tamakpani. Icha nupadi aina ngasai mani hoida marup paisa thilunabagi tharu. Adugi matungdi thoidokpa chathoktibo. Karino ne haribo wasibo. Yumdana icha nupi halakaude. Itaimana haribo wasi isoi soinadro. Rasi chingnana taumaidi ude kadaida laikhige. Lam sengba loikiba kuidriye. Maning da irulu hongni na tahoban. Thenge haina aina ngangambada ngairi. Dhananjoy mamai mamit ngaksang ngangna. Kamdong nishide kanada hanguni. Asuk matam phatrakansida imagi bema nangbu kari lamdano ni lairisibo. Jando makhoi anigi matauda pakhattaba ngamde. Nate noibu lekhagi mamanabi khaidadi hangnarurabo. Hanglurabane ije amata lakhaude. Kwana thangda taumaiga chatkiba uhawi hairakpadagi sidala iseni. Jando ipa pakhatna maningromda onduna khon haura machabu kaurami. Bungo! Ibungo! Taumai! Nangbu tabro! Somda amta lao! Loidore! Changage! To, aigidi jase chathoktana lei haijabaduni. Kuina banthaba jumte. Masidi atopa arapa mamanabi singida chatlaga hangubana phagani. Ngai kose taumayum talakisan aikhoina magi mamanabi khuding khangba nate mangonda hangasi. Jando su phibam du khangningna noibu yumda khana chainaga thokibro adugumba amata leite je ayuksu aina isangamde haiduna mana chak insang do inthijana thongami aduga makhadam thabai haibra thabaki haibra phom thabra hangnaruni haina thokiban aina yumda leitaba tanja thodi noina mana chana pamba maikeida kushidane chalise. Paridana ngasidi. Ai sumana arubane haiduda karamna thinglugani. Aina haibidro handak maraksi nachanupi sili chat thajat ama tawi nahan makhai man manadena. Tainaro hojik tengonda loina tainaro. Ngaiko noi anigi marido tokhose. Hojik kai kamdoba khanase. Matamga phattaba sidane seran turan pau tadaba haina habangakta khansise. Ahal ahumna aruba wari sanariduda pakhangdu suluzaba loreduna changai. Taumai nubi mama mapa ani ubada ikairap tawna baziga imaga lakbirami. Hai aruba wa amata na sena laini. Nakok chotlido angta taito. Samden ba miso kok chikloi hainingai leite ko. Taumai phadi duna taitok na wa makha tarai. Kay aruba warino hekta tanase. Nangasai ekhoi bemaga chapminakhi hai chumbro. Apokpi mamada amugyeng nupi mapada amugyeng nupi mamada amugyeng. Paukhom di piramde. Khomune na mana hangise. Ngasai inigi marup paisa thinba chatpaiduda lambida ngak thingnarami. Aduga makhada badi kaidoraba. Mamanabiga college gate mayada thingnasi haige. Form thajinbai chatni hairami. Madi kari form thajandoini haige. Veterinary gi FA khar kawe haibra adugini. Ma natro. Aina madugi thabak tu mawong yengsingera haibada post machani pamdi phom thajila roina hairambadu Noina pana chana pau phawna draga aingonda oina tainari sibu kaigino.
ꯇꯥꯎꯃꯩ ꯃꯈꯣꯏꯒꯤ ꯃꯇꯧꯗꯨꯗ ꯆꯤꯡꯅꯅ ꯕꯥꯖꯤ ꯀꯩꯗꯧꯕ ꯌꯥꯎꯔꯒꯦ? ꯉꯁꯤ ꯑꯌꯨꯛ ꯊꯣꯛꯈꯤꯕꯗꯒꯤ ꯍꯟꯖꯤꯜꯂꯛꯇ꯭ꯔꯦ. ꯑꯩꯗꯤ ꯅꯪꯒ ꯆꯠꯈꯤꯕ꯭ꯔꯥ ꯍꯥꯏꯅ ꯈꯟꯕꯅꯤ. ꯍꯜꯂꯛꯃꯟꯗꯦꯅ ꯅꯣꯏꯗ ꯂꯥꯛꯏꯁꯤꯅꯤ. ꯇꯥꯎꯃꯩ ꯄꯥꯏꯔꯝꯕ ꯐꯗꯤꯗꯣ ꯈꯨꯠꯇꯩ ꯅꯥꯟꯊꯈꯤꯕ ꯈꯪꯍꯧꯗꯦ. ꯇꯞꯅ ꯁꯣꯜꯂꯛꯏ. ꯃꯥ ꯌꯨꯝꯗ ꯍꯜꯂꯛꯇ꯭ꯔꯦ ꯍꯥꯏꯕ? ꯃꯇꯝꯒ ꯐꯠꯇꯕꯁꯤꯗꯅꯦ ꯑꯩꯗꯤ ꯌꯥꯝ ꯄꯥꯈꯠꯂꯦ. ꯌꯨꯝꯗ ꯍꯜꯂꯛꯄꯩ ꯂꯝꯕꯤꯗ ꯐꯠꯇ ꯅꯨꯡꯗ ꯊꯣꯛꯑꯝꯃꯗꯤ ꯑꯩꯗꯤ ꯃꯥꯡꯖꯔꯦ. ꯑꯩ ꯐꯤꯔꯣꯜ ꯐꯠ ꯁꯦꯠꯆꯤꯜꯂꯒ ꯂꯩꯀꯥꯏꯒꯤ ꯃꯥꯒ ꯇꯤꯟꯅꯕ ꯈꯔꯗ ꯍꯪꯈꯤꯒꯦ. ꯍꯥꯏ, ꯂꯣꯏꯅ ꯍꯪꯉꯨꯔꯦ. ꯈꯪꯗꯦ ꯍꯥꯏꯅꯦ. ꯏꯔꯣꯏ ꯂꯣꯏꯕꯗ ꯅꯪꯒ ꯆꯠꯈꯤꯕ ꯎꯍꯧꯏ ꯍꯥꯏꯕꯗꯒꯤ ꯂꯥꯛꯏꯁꯤꯅꯤ. ꯏꯕꯨꯡꯉꯣ, ꯂꯩꯀꯥꯏꯒꯤ ꯅꯠꯇꯕ ꯅꯪꯅ ꯈꯪꯕ ꯃꯥꯒ ꯂꯣꯏꯅꯕ ꯃꯃꯥꯟꯅꯕꯤ ꯂꯩꯔꯗꯤ ꯅꯪ ꯃꯌꯨꯝꯗ ꯆꯠꯂꯒ ꯑꯃꯨꯛꯇ ꯍꯪꯕꯤꯔꯨꯒꯦꯔꯥ? ꯔꯥꯁꯤꯁꯨ ꯃꯊ꯭ꯋꯥꯏ ꯋꯥꯖꯅ ꯃꯥꯅ ꯑꯩꯈꯣꯏꯗꯅꯦ ꯐꯅ ꯁꯥꯎꯅꯤꯡꯕ ꯄꯦꯟꯗꯕ ꯂꯩꯔꯁꯨ ꯌꯨꯝꯗ ꯍꯜꯂꯛꯂꯣ, ꯑꯗꯨꯒ ꯋꯥꯔꯤ ꯐꯖꯅ ꯁꯥꯟꯅꯁꯦ ꯍꯥꯏꯅ ꯑꯃꯨꯛꯇ ꯊꯦꯝꯃꯒ ꯄꯨꯔꯛꯑꯣ. ꯂꯥꯛꯈꯤꯁꯅꯨꯃ. ꯑꯩꯒꯤꯗꯤ ꯈꯪꯗꯕ ꯁꯥꯔꯤꯌꯦ. ꯑꯗꯨꯒꯤ ꯐꯦꯡꯕꯗꯨꯗꯅꯤ ꯑꯉꯥꯡꯗꯨꯅ ꯑꯄꯥꯝ ꯄꯥꯝꯗ ꯃꯅꯤꯡ ꯇꯝꯅ ꯍꯥꯏꯕ ꯉꯝꯗ꯭ꯔꯤꯕ. ꯁꯦ ꯍꯧꯖꯤꯛ ꯎꯪꯈꯠꯅꯗꯨꯅ ꯁꯥꯎꯅꯕꯩ ꯃꯇꯝ ꯅꯠꯇꯦ. ꯏꯕꯨꯡꯉꯣ, ꯆꯠꯂꯣ, ꯂꯣꯏꯁꯤꯜꯂꯨ. ꯃꯝꯁꯨ ꯃꯝꯁꯤꯜꯂꯛꯂꯤ. ꯅꯪ ꯃꯩꯔꯥꯕꯒ ꯍꯧꯅꯗꯨꯅ ꯆꯠꯂꯨꯆꯣ, ꯃꯥꯒꯤ ꯇꯤꯟꯅꯕꯁꯤꯡꯒꯤ ꯃꯌꯨꯝꯗ. ꯍꯣꯏ ꯃꯥ, ꯑꯩꯒ ꯄꯨꯟꯅ ꯆꯠꯁꯤ. ꯙꯅꯟꯖꯣꯏꯅ ꯍꯥꯏꯔꯛꯄꯅꯤ. ꯇꯥꯎꯃꯩꯅ ꯕꯥꯖꯤ ꯌꯨꯝꯗ ꯁꯨꯝ ꯂꯩꯕꯤꯔꯝ, ꯑꯩ ꯃꯥꯕꯨ ꯄꯨꯔꯒ ꯍꯜꯂꯛꯀꯦ. ꯌꯥꯔꯗꯤ ꯂꯩꯀꯥꯏ ꯃꯃꯥꯟꯅꯕꯤꯁꯤꯡꯁꯨ ꯏꯃꯥ ꯍꯣꯏꯅ ꯊꯦꯝꯃꯒ ꯍꯪꯗꯣꯛꯄꯤꯅꯕ ꯇꯧꯕꯤꯔꯝꯃꯣ. ꯑꯁꯨꯃꯥꯏꯅꯅꯦ ꯃꯥ ꯑꯩꯈꯣꯏꯒ ꯂꯩꯕꯗ ꯅꯨꯡꯉꯥꯏꯇ꯭ꯔꯦ ꯍꯥꯏꯔꯗꯤ ꯃꯇꯝ ꯆꯥꯕ ꯆꯥꯗꯕ ꯅꯪꯒ ꯑꯗꯨꯝ ꯂꯩꯖꯧ. ꯅꯪꯅ ꯑꯗꯨꯝ ꯁꯦꯟꯅꯖꯔꯣ ꯃꯐꯝ ꯈꯪꯅ. ꯇꯥꯎꯃꯩ ꯄꯥꯈꯠꯄꯣꯏ ꯏꯀꯥꯏꯕꯣꯏ ꯍꯣꯏ ꯃꯥ. ꯄꯟꯊꯗꯅ ꯄ꯭ꯔꯞ ꯐꯤꯔꯣꯜ ꯂꯣꯏꯁꯤꯟꯗꯨꯅ ꯄꯥꯈꯪꯗꯨꯗꯤ ꯃꯌꯨꯝꯗꯩ ꯊꯣꯛꯈ꯭ꯔꯦ. ꯑꯍꯜꯁꯤꯡꯗꯨ ꯃꯊꯥ ꯁꯥꯅ ꯂꯩꯍꯧꯔꯤ. ꯃꯥꯕꯨ ꯑꯇꯣꯞꯄ ꯅꯨꯄꯥ ꯈꯪꯅꯕ ꯂꯩꯔ ꯖꯥꯠꯂꯅꯦ? ꯀꯗꯥꯏꯗꯩ ꯑꯗꯨꯝꯕ ꯇꯧꯕ ꯏꯆꯥ ꯅꯠꯇꯦꯗ ꯏꯆꯦ. ꯍꯣꯏꯗ, ꯑꯩꯁꯨ ꯃꯥꯒꯤ ꯃꯕꯨꯛꯄꯨꯗꯤ ꯈꯪꯉꯤ. ꯑꯗꯨꯗ ꯃꯝꯁꯤꯜꯂꯛꯄꯁꯤꯐꯥꯎ ꯃꯥꯅ ꯍꯟꯖꯤꯜꯂꯛꯇ꯭ꯔꯤꯁꯤ ꯀꯔꯤꯒꯨꯝꯕ ꯈꯪꯅꯕ ꯅꯨꯄꯥ ꯑꯃ ꯂꯩꯔꯗꯤ ꯍꯥꯏꯅ ꯁꯨꯝ ꯈꯟꯕꯅꯤ. ꯏꯆꯦ, ꯑꯩꯒꯤ ꯏꯆꯥꯗꯤ ꯌꯥꯝ ꯆꯝꯖꯕꯅꯤ. ꯑꯗꯨꯒꯨꯝꯕ ꯑꯃꯠꯇ ꯂꯩꯇꯦ. ꯃꯥꯒꯤ ꯂꯤꯆꯠ ꯁꯥꯖꯠ ꯃꯨꯟꯅ ꯈꯪꯗꯕ ꯅꯪꯅ ꯅꯆꯥꯗꯨ ꯄꯪꯀꯟꯗ ꯀꯟꯈꯠꯂꯛꯀꯅꯨꯅꯦ. ꯑꯩꯅ ꯍꯥꯏꯁꯤꯕꯨ ꯀꯩ ꯑꯣꯏꯗꯕ ꯌꯥꯎꯒꯦ? ꯏꯆꯥꯒꯤ ꯄꯨꯛꯆꯦꯜ ꯈꯪꯅꯅꯦ ꯍꯥꯏꯔꯤꯁꯦ. ꯊꯥ ꯑꯃ ꯑꯅꯤꯁꯤꯗ ꯑꯩꯈꯣꯏ ꯊꯣꯡꯒꯥꯜꯗ ꯃꯁꯛ ꯈꯪꯗꯕ ꯅꯨꯄꯥ ꯑꯃ ꯍꯦꯛ ꯂꯩꯔꯝꯃꯤꯗꯨꯅ ꯀꯝꯗꯧꯕ? ꯂꯩꯁꯥꯕꯤ ꯂꯩꯕ ꯌꯨꯝ ꯍꯥꯏꯁꯤꯗꯤꯅꯦ ꯄꯥꯈꯪ ꯏꯟꯕ ꯃꯁꯥꯅ ꯇꯥꯕꯅꯤ. ꯅꯍꯥꯟ ꯃꯈꯩꯒ ꯃꯥꯟꯅꯗꯕ ꯁꯣꯔ ꯑꯃ ꯍꯣꯜꯂꯤꯀꯣ. ꯑꯩꯅ ꯌꯥꯅꯤꯡꯗꯦ ꯍꯥꯏꯁꯤꯅꯤ. ꯌꯥꯔꯤꯁꯦ, ꯂꯥꯛꯑꯒꯅꯦ ꯀꯩꯀꯩꯅꯣꯗꯣ ꯐꯖꯅ ꯍꯥꯏꯅꯕꯅ ꯐꯅꯤ. ꯅꯨꯄꯥ ꯍꯥꯏꯁꯤꯅ ꯀꯅꯥꯅꯣꯅꯦ? ꯑꯩꯈꯣꯏ ꯂꯩꯀꯥꯏ ꯃꯥꯟꯗꯦ ꯏꯇꯩꯃ. ꯊꯣꯡꯒꯥꯜꯁꯤꯗ ꯆꯥꯔꯒ ꯂꯩꯕ ꯇꯣꯏꯅ ꯊꯦꯡꯅꯔꯕꯅꯤ ꯑꯩꯅ. ꯆꯨꯝꯅ ꯁꯨꯝ ꯂꯥꯛꯄ ꯑꯣꯏꯔꯤꯅꯤ. ꯆꯨꯝꯅ ꯂꯥꯛꯄ ꯑꯣꯏꯔꯗꯤ ꯐꯩꯗꯣ ꯏꯇꯩꯃ. ꯅꯠꯇꯗꯅ ꯏꯆꯥ ꯅꯨꯄꯤꯅ ꯃꯆꯤꯟꯗꯅ ꯄꯥꯝꯗꯦ ꯍꯥꯏꯔꯒ ꯃꯤꯅ ꯂꯨꯝꯕ ꯂꯥꯛꯄꯗ ꯀꯔꯤꯒꯨꯝꯕ ꯌꯥꯅꯤꯡꯗꯕꯩ ꯃꯑꯣꯡꯒ ꯎꯠꯂꯝꯗ꯭ꯔꯕ ꯃꯥ ꯑꯩꯅ ꯅꯨꯡꯉꯥꯏꯅꯤ ꯍꯥꯏꯁꯤꯅꯤ. ꯑꯁ, ꯃꯄꯥꯒꯤ ꯃꯤꯍꯨꯜ ꯃꯇꯥꯁꯤꯒ ꯃꯆꯥꯅꯨꯄꯤꯁꯤꯁꯨꯅꯦ ꯋꯥꯈꯜꯗꯤ ꯑꯣꯈꯥꯛ ꯌꯥꯎꯗꯦ. ꯌꯨꯝꯗ ꯂꯩꯍꯧꯔꯤꯕ ꯑꯍꯜ ꯑꯍꯨꯝꯗꯨꯁꯨ ꯂꯩꯐꯝ ꯈꯪꯕ ꯅꯠꯇꯦ. ꯂꯩꯀꯥꯏ ꯁꯤꯟ ꯊꯨꯡꯅ ꯂꯦꯝꯕꯤꯁꯅꯥꯕꯨ ꯂꯥꯛꯄ꯭ꯔꯥ ꯍꯪꯕꯗ ꯃꯊꯧ ꯑꯣꯏꯔꯝꯃꯤ. ꯇꯥꯎꯃꯩꯁꯨ ꯃꯥꯅ ꯈꯪꯕ ꯃꯃꯥꯟꯅꯕꯤ ꯀꯌꯥꯒꯤ ꯃꯌꯨꯝꯗ ꯆꯠꯇꯨꯅ ꯀꯣꯏꯍꯪ ꯍꯪꯕ ꯌꯥꯕ ꯍꯪꯂꯨꯔꯦ. ꯈꯪꯉꯤ ꯀꯧꯕ ꯑꯃꯠꯇ ꯍꯥꯏꯔꯛꯇ꯭ꯔꯕꯗꯨꯗ ꯃꯊꯥ ꯁꯥꯅ ꯃꯩꯔꯥꯕꯒꯤ ꯃꯅꯥꯛꯇ ꯎꯄꯥꯏ ꯊꯤꯕ ꯂꯥꯛꯑꯝꯃꯤ. ꯃꯩꯔꯥꯕ ꯃꯥꯕꯨ ꯎꯕꯗ ꯅꯤꯄꯥ, ꯑꯩ ꯅꯣꯏꯗ ꯆꯠꯁꯤꯔꯥꯅ ꯇꯧꯔꯝꯃꯤꯅꯤ. ꯉꯁꯤꯗꯤ ꯑꯍꯤꯡ ꯅꯣꯏꯗ ꯂꯦꯛꯑꯒ ꯍꯌꯦꯡ ꯉꯟꯇꯥꯅ ꯅꯣꯏ ꯄꯨꯈ꯭ꯔꯤꯗꯩ ꯉꯥ ꯐꯥꯒꯦꯅ ꯈꯜꯂꯤꯅꯤ. ꯇꯥꯎꯃꯩ ꯍꯥꯟꯅꯒ ꯃꯥꯟꯅꯗꯕ ꯃꯑꯣꯡꯗ ꯃꯊꯥ ꯏꯁꯥ ꯁꯥꯅ ꯆꯠꯄꯒꯤꯗꯤ ꯆꯠꯁꯤ, ꯑꯗꯨꯕꯨ ꯊꯕꯛ ꯑꯝꯇ ꯆꯠꯃꯤꯟꯅꯗ ꯌꯥꯗ꯭ꯔꯦ. ꯃꯩꯔꯥꯕ ꯈꯨꯗꯥꯡ ꯘꯔꯤꯗ ꯄꯨꯡ ꯍꯥꯏꯐꯦꯠ ꯌꯦꯡꯂꯒ ꯀꯩꯅꯣ ꯅꯨꯃꯤꯗꯥꯡꯁꯤꯗ ꯀꯥꯏꯗ ꯀꯅꯥ ꯐꯨꯔꯨꯁꯦ ꯍꯥꯏꯕꯅꯣ? ꯑꯩꯒꯤꯗꯤ ꯃꯇꯝ ꯄꯨꯝꯅꯃꯛꯇꯅꯦ ꯇꯌꯥꯔꯤ ꯇꯧꯔ ꯂꯩꯔꯝꯅꯤ. ꯃꯤ ꯐꯨꯗꯧ ꯅꯠꯇꯦꯗ, ꯃꯤ ꯊꯤꯒꯗꯕꯅꯤ. ꯍꯨꯔꯥꯟ ꯆꯤꯟꯊꯤ ꯇꯧꯔꯝꯕꯒꯤ ꯂꯣꯠꯈꯤꯕ ꯑꯣꯏꯔꯁꯨꯅꯦ, ꯅꯨꯡꯇꯤꯒꯤ ꯌꯦꯟ ꯃꯊꯕꯥꯛ ꯁꯦꯠꯂꯒ ꯆꯥꯔꯒꯅꯦ ꯏꯁꯥ ꯊꯥꯛꯂꯤꯕ ꯑꯩꯅ ꯐꯥꯔꯛꯄ ꯃꯇꯝꯗꯗꯤ ꯀꯌꯥ ꯅꯥꯇꯩ ꯆꯥꯔꯣꯏꯍꯦ. ꯇꯥꯎꯃꯩ ꯃꯄꯤ ꯏꯔꯥ ꯆꯦꯜꯂꯒ ꯅꯤꯄꯥ, ꯂꯦꯝꯕꯤꯗꯣ ꯃꯌꯨꯝꯗ ꯍꯟꯖꯤꯜꯂꯛꯇ꯭ꯔꯦꯅ ꯃꯈꯣꯏ ꯕꯥꯖꯤꯒ ꯏꯃꯥꯒ ꯑꯩꯈꯣꯏꯗ ꯂꯥꯛꯍꯧ. ꯋꯥ, ꯅꯤꯄꯥ ꯅꯪꯗꯤ ꯑꯣꯟꯊꯣꯛꯈꯩꯅ ꯀꯗꯥꯏꯗ ꯃꯥꯕꯨ ꯊꯩꯔꯝꯂꯕ? ꯑꯩꯅ ꯃꯥꯕꯨ ꯊꯩꯈꯤꯕ ꯅꯠꯇꯦ. ꯃꯁꯥꯅ ꯃꯁꯥ ꯊꯩꯖꯔꯝꯃꯤꯔꯣ? ꯑꯩꯅ ꯍꯥꯏꯗ꯭ꯔꯣ ꯅꯪ ꯅꯤꯄꯥ ꯊꯣꯛꯇꯦꯅ, ꯀꯣꯏꯅꯕ ꯀꯨꯏꯔꯛꯑꯦ ꯐꯠ ꯆꯦꯟꯁꯤꯜꯂꯣꯅ ꯑꯗꯨꯝ ꯍꯥꯏꯕꯗꯣ ꯅꯪꯅ ꯑꯅꯝ ꯀꯟ ꯂꯩꯔꯤ ꯅꯠꯇ꯭ꯔꯣ? ꯍꯧꯖꯤꯛꯇꯤ ꯐꯔꯦꯅꯤ, ꯅꯨꯄꯤ ꯃꯁꯥꯅ ꯆꯦꯟꯁꯤꯜꯂꯛꯑꯦꯗꯅ. ꯅꯪ ꯃꯈꯦꯜ ꯂꯥꯡꯅꯨꯕ, ꯃꯤ ꯊꯥꯈꯤꯅꯤ. ꯑꯩ ꯌꯥꯝ ꯏꯀꯥꯏ. ꯁꯤꯗ ꯏꯀꯥꯏꯅꯤꯡꯉꯥꯏ ꯀꯩ ꯂꯩꯒꯦ? ꯍꯌꯦꯡꯗꯤ ꯅꯨꯄꯤ ꯆꯦꯜꯂꯛꯄꯒꯤ ꯉꯥꯗꯨꯁꯨ ꯌꯥꯎꯅ ꯑꯩ ꯂꯣꯏꯅ ꯐꯥꯔꯒꯦ. ꯑꯩꯅ ꯃꯥ ꯆꯦꯟꯕ ꯅꯠꯇꯦ, ꯃꯥꯅꯁꯨ ꯑꯩꯉꯣꯟꯗ ꯆꯦꯜꯂꯛꯄ ꯅꯠꯇꯦ. ꯃꯥ ꯌꯨꯝꯗ ꯍꯜꯂꯛꯇꯕꯅꯤ. ꯅꯤꯄꯥ, ꯀꯩꯅꯣ ꯅꯪ ꯍꯥꯏꯁꯤꯕꯣ? ꯇꯥꯎꯃꯩ ꯅꯤꯄꯥ ꯑꯣꯏꯔꯕꯁꯨ ꯃꯃꯤꯠꯇꯩ ꯃꯄꯤꯗꯨ ꯇꯥꯔꯛꯀꯅꯣ ꯍꯥꯏꯕꯗꯤ ꯌꯥꯗꯦ. ꯁꯨꯞꯅꯒꯤ ꯈꯣꯟꯖꯦꯜ ꯊꯣꯛꯅ ꯀꯞꯇꯦꯗ ꯈꯥꯛꯂꯦ. ꯑꯩ ꯃꯥꯒꯤ ꯇꯤꯟꯅꯕꯁꯤꯡꯗ ꯍꯪꯕ ꯌꯥꯕ ꯍꯪꯉꯨꯔꯦ, ꯀꯅꯥꯁꯨ ꯈꯪꯉꯤ ꯀꯧꯕ ꯍꯥꯏꯔꯛꯇꯦ.
ꯅꯕꯥꯅꯤ ꯈꯠꯅꯈꯤꯕ ꯂꯩꯕ꯭ꯔꯣ? ꯑꯗꯨꯁꯨ ꯂꯩꯇꯦ. ꯉꯁꯥꯏꯗꯅꯤ ꯑꯩꯅ ꯀꯦꯁ ꯄꯥꯏꯕ ꯍꯧꯔꯦ ꯍꯥꯏꯕꯒꯤ ꯃꯥ ꯌꯥꯝ ꯍꯔꯥꯎꯔꯦ ꯍꯥꯏꯔꯝꯃꯤꯗꯣ. ꯃꯩꯔꯥꯕ ꯁꯥꯎꯔꯪꯅꯅ ꯄꯨꯂꯤꯁ ꯁ꯭ꯇꯦꯁꯟꯗꯅꯦ ꯃꯤꯁꯤꯡ ꯔꯤꯄꯣꯔꯠꯇ ꯄꯥꯟꯁꯤꯁꯦ. ꯀꯣꯏꯊꯤ ꯊꯤꯍꯟꯒꯗꯕꯅꯤ. ꯃꯌꯨꯝꯒꯤ ꯃꯤꯅ ꯇꯧꯗꯅ ꯑꯩꯅ ꯇꯧꯔꯨꯔꯗꯤ ꯅꯤꯌꯣꯝꯒꯤ ꯋꯥꯡꯃꯗ ꯑꯣꯏꯔꯣꯏꯗ꯭ꯔꯅꯦ? ꯑꯁꯤꯁꯨ ꯆꯨꯝꯃꯤꯕꯅꯤꯅꯦ. ꯃꯗꯨ ꯂꯩꯀꯥꯏ ꯃꯃꯥꯟꯅꯕꯤꯁꯤꯡꯗ ꯍꯪꯉꯨꯔꯁꯤ. ꯀꯩꯒꯨꯝꯕ ꯃꯔꯣꯜ ꯑꯃꯗꯤ ꯁꯣꯏꯗꯅ ꯈꯪꯅꯤ. ꯑꯗꯨꯁꯨ ꯍꯪꯅꯔꯦ. ꯑꯩꯒ ꯆꯠꯈꯤꯅ ꯄꯥꯎ ꯇꯝꯃꯛꯑꯦꯅ ꯍꯥꯏ. ꯀꯩꯅꯣꯗ ꯅꯪꯒꯤꯁꯤ ꯏꯁꯣꯏ ꯁꯣꯏꯔꯤꯗ. ꯅꯕꯥꯅꯤꯒꯤ ꯃꯔꯛꯇ ꯃꯤ ꯑꯃꯗꯤ ꯌꯥꯎꯔꯦ. ꯃꯤꯗꯨ ꯀꯅꯥꯅꯣ ꯑꯩ ꯈꯪꯕ ꯉꯝꯗ꯭ꯔꯦ. ꯃꯩꯔꯥꯕ ꯈꯨꯇꯨꯝ ꯇꯥꯁꯤꯟꯗꯨꯅ ꯃꯊꯟꯇ ꯈꯨꯕꯥꯛꯇꯨꯗ ꯊꯤꯟꯖꯤꯟꯖꯩ. ꯑꯁꯨꯛ ꯎꯁꯤꯠꯇꯕ. ꯅꯤꯄꯥ, ꯑꯩꯅ ꯇꯧꯗꯣꯏꯁꯦ ꯀꯩꯅꯣ? ꯅꯄꯤꯗꯨ ꯇꯩꯊꯣꯛ ꯌꯦꯡꯅꯤꯡꯗꯦ. ꯃꯤꯅ ꯅꯪꯉꯣꯟꯗꯩ ꯃꯨꯟꯈꯤꯕ ꯑꯣꯏꯔꯝꯂꯕ ꯅꯪꯅ ꯑꯃꯨꯛ ꯃꯤꯗꯨꯗꯩ ꯃꯨꯟꯒꯗꯕꯅꯤ. ꯅꯨꯄꯤ ꯃꯁꯥꯅ ꯌꯥꯗꯅ ꯑꯩꯅ ꯀꯃꯥꯏꯅ ꯃꯨꯟꯗꯣꯏꯅꯣ? ꯃꯥꯅ ꯃꯨꯟꯕ ꯍꯩꯕ ꯑꯗꯨꯃꯥꯏꯅ ꯅꯪꯅꯁꯨ ꯍꯩꯕ ꯇꯥꯔꯦ. ꯅꯪ ꯃꯥ ꯅꯨꯡꯁꯤ ꯍꯥꯏꯗꯥꯏꯅꯦ? ꯑꯩ ꯃꯥ ꯌꯥꯝ ꯅꯨꯡꯁꯤ ꯅꯤꯄꯥ. ꯃꯥ ꯅꯠꯇꯕ ꯅꯨꯄꯤꯁꯨ ꯄꯨꯟꯁꯤꯗ ꯂꯧꯕ ꯉꯝꯃꯣꯏ. ꯑꯗꯨꯒꯤ ꯁ꯭ꯇꯦꯟꯗꯨꯗ ꯂꯩ. ꯑꯩ ꯂꯩꯁꯤꯗꯤ. ꯍꯧꯒꯠꯂꯨ ꯆꯠꯁꯤ. ꯀꯥꯏꯗꯅꯣ ꯆꯠꯀꯗꯣꯏꯁꯦ? ꯃꯥ ꯀꯥꯏ ꯂꯩꯒꯦ ꯈꯪꯗ꯭ꯔꯗꯤ ꯑꯇꯣꯞꯄ ꯅꯨꯄꯥꯗ ꯆꯦꯜꯂꯝꯕ ꯌꯥꯏ. ꯑꯗꯨ ꯑꯣꯏꯔꯗꯤ ꯍꯌꯦꯡ ꯁꯣꯏꯗꯅ ꯅꯨꯄꯥ ꯃꯌꯨꯝꯅ ꯄꯥꯎ ꯍꯟꯗꯣꯛꯄ ꯂꯥꯛꯀꯅꯤꯗ. ꯑꯗꯨ ꯅꯠꯇꯕ ꯇꯥꯍꯩꯗꯕ ꯄꯥꯎ ꯇꯥꯔꯗꯤ? ꯃꯥ ꯉꯁꯥꯏ ꯐꯤꯔꯣꯜ ꯐꯖꯕ ꯁꯦꯠꯈꯤꯕ꯭ꯔꯣ? ꯑꯗꯨꯝ ꯐꯖ ꯂꯩꯔꯕꯅꯦ. ꯆꯞ ꯃꯥꯟꯅꯩ. ꯍꯣꯏ, ꯃꯁꯥꯕꯨꯗꯤ ꯀꯥ ꯍꯦꯟꯅ ꯅꯥꯟꯈꯤ. ꯀꯩꯗꯧꯕꯅꯦ ꯍꯥꯏꯒꯦ ꯃꯥꯅ ꯃꯌꯨꯝꯗꯩ ꯊꯣꯔꯛꯄꯗꯣ? ꯃꯃꯥꯟꯅꯕꯤꯒ ꯐꯣꯝ ꯄꯤꯁꯤꯟꯕꯩꯅꯤ. ꯑꯗꯨ ꯑꯣꯏꯒ ꯑꯗꯨꯒꯤ ꯃꯃꯥꯟꯅꯕꯤ ꯍꯣꯏꯗ ꯆꯠꯂꯨꯁꯤ. ꯃꯔꯣꯜ ꯆꯨꯝꯍꯟꯁꯤ. ꯑꯩ ꯆꯠꯂꯨꯔꯦ. ꯃꯥꯒ ꯊꯦꯡꯅꯁꯤ ꯍꯥꯏꯅꯈꯤꯕ ꯂꯩꯇꯦꯅ ꯍꯥꯏ. ꯅꯤꯄꯥ, ꯅꯪ ꯌꯥꯝ लाइना लिंबीने सानबीरमे. अꯩꯅ हाइसिनी मा लंबी लमहांगदा सिरगा सुक्ता दारम मा सोइदना मफम चाना लेरमगनीबा अदो मसाने यादना फाबीबो इरमदि मा हौजिक याम नुगाइरमोइको नुपी इमता मसाने यादना फाबा ngамponтини थौना लेख्रबोनि पामदब नुपा काइसिदी नुपीनने लुपा पीबा मरल फाउ चाबीदबनि चाबा चादबगदी मरी लेनदेदा याम साथिन लेनेको नुपी सिंख्रजानि लुपा पीबदो हेक चारुबदा नुपा अखोइना खंदोइसि मागिसि खरदि यानिंगबा माली हाइना सुक्या यानिंगदबो ओरदि पोत पीबदा लंखाइनैदुनि नोंगानद्रिङैदा माबु थिबा फंगदि याम थिना नुगाइनि निपा नंग उपाय अमतदि तौदा चिंगनिंगाइ ओइबा मी अमता लेत्रबनिना अइना करमना माबु थिरुगनि नोंगानबा फावबा मखोइ थोंगालदा गाइरुसे चलुरसे खोइरोमदा nga thongba chage khallise nga tang numit ki doina chawa soiroise yum halakpadasu ahal ahumdu yum da leitabi thongal mayada phenatu tharaga phamlaga lerame dhananjoy makhoini uraduna fuk hogale kai yure kamai torba maruldu singna dam baje ai hangba yaba hangjarure chatpa yaba su chatlure khangi kobuda hairaktre as kamdawni sidi mairabana baje सुमाई मी हलक्तबसे मिसिंग रिपोर्ट की कंप्लेन अमा पुलिस स्टेशन द पिसनबदि चुंगद्र खल नंग हाइदु या अखोई केंद्र कोनबा स्टेशन द चतुना रिपोर्ट तौरसि रासिना फत खुमाए कईगुंबा चेन चोंबा ओइरमगना रिपोर्ट पिसलुरगा ओइरकपा याबा फिबम न करी मैराबना इमागी मोंगसे इचानुपी चेले हाइबसि नखै सेंगना खंगबा मालिदा इमा सेंगना खंगदेको नोइना मिसिंग रिपोर्ट हाइदो मागी थबक इंखांगी खरा चेलिबदुदा अकाइबा ओइगद्रा खनबैनि हाइसो हाइबनी रासिया नंगना हाइरिसिसु चुम्मिनी ताउमैसो ममादुगी मतौदुदा मतम फत्तबनिना पुलिस स्टेशन द कंप्लेन तहोबना चुमगद्राना खनबनी मा ngasai gari machu setki khanghoba natro adubudi loiningsigi icha nupi oijarabasune aduk lam henba ma kaigumba nupa duda chelamba tarba aina tawbadi yango बाजी नुपा हाइसिबु आइसु ममिंग लेफम खंगदे मसक खंगबा खक्तनी था अमानी से खोइ थोंगालदि याम तोइना निमाना लेरमिसि रासिना चुमना सम लेपा ओइरिनी हाइदुदि मरम लैतना लेपा याबा हौनदेने मा थबक लैतबा मीरो मैराबसु सावरंगना निपा नंग असि म्याम सिन हांगै खंगदब्रबा आइसु खंगदे नोंगाले थबक चले युम योरकपदा हेक्ता थेंगदोखि मागा पाकनोनबै मतम लेते मसिदबु आई इमागी मरु पैसा पीबा चटपदुदा मपा जानना थेंगनबन मैराबा नुपी ममादा मु ओनसिलगा इमा इचा नुपीसी अतोपा नुपा कोइबे ममी ताब्रो कोइरमनी हाइबा थाजति आइगा वारी साबसु
Ibungo Taumai Kakini. Chindama, Tabaknama, Hazarene, Nachanupina Taumai Goiba or Komatamda, Leka is Harasali, Angang Maselni Kaidowege, Patabasunate, Masalo in a Wakalta Narini, Matang Matam Jaraga Hombi behind a Kanduk. Maduka Hojikne Yum the Hanjilakt, Masisune, Leka is Harasalabani. Taumai, Makok to Pyraga, Lemina Dorse, Imangachmani, Mapi in the Valera so, and what I pumped open. Mother Pamjavagin, ain't a tabak of how kibas. Taumai, Nangi na wong na taw ay yaman na kangini. Ijano bise, sing bamalaga pang bam yawan. Maduna, naru lagi misak amanane, maabu irailay na lay na puki ba shoy na waram gani. May raba na. Bazi na hay si, ay nang say habil ko chakman na dro. Panama na ibo pam de heraso, nakaisay na kay na resi, haram ba kidoki. Pinabungunda kay lan kiki. Lan ba lan daba, kay na daba. Mi hay ba sinangam giyaw na ngamadi asigi phibam sini nang sungam bataban. May raba na hayrak ni Jando peri peri. Imaw do nung siba ni da. Rasi so matway waja na. Chen ba natada na lambi matay da taram boy radi. Pagi bema ima si untok na chaka daw rida. Sorry ma. Adong bagim da daw ma. Nachano pido ma shoy na mapam jana leram gani. Shit Tawidana Papun Doram Laba. Nupada the Punsigi Jatajaridabani. Mayum Panders to Doctor Shan. Mayraba Tanjadugi Kudum Chavalawi. Bazia, Kaiguma Masania than a Chilam Laba. Orion Pau and Dopalaba Matung, the Queen Ipana Mo, Lemo Bujet and Bayagadra. Matuvo it hope Yaga Jane. Ayimurna, Suyam Tamoishin and Shijishi, Manganing did. Mashamas Hayana Dine. Ay, dear Kaibale Dine. Jando Sumachagi Mabu Kangaduna. Ijana ona toina punsi chupa kaplaga leido sarukne. Mashamas Hanayana Radi. Ay so kariso Kaibalate. Nipa, Taridana, Nang Sontagan, Aile. Nangi the Magda, Jip the Paragan beach in Bapamlasune. I jip Magnatab, Gypsy Putopangam. Nipa, Nasana Siva. Ay Sasi, Mangla Taibanga Kangjet. Taibang ne, Taibang, Mangwara Madi make up to Ona Hudopayaban. Mina mun badumay na nang shumun bataban. Nungan badangay asing ba chumba dukang na ba? Wari makhali thagi tawbaga. Taumay ki office ke landline ki call lakpa tanjado da khangkai kai hali. Mitlu da pirang ihaw na sor ngahak hondok charaga call do receive tawi. Hello, kana? Oh, mani, ay samang. Pani, ay shoy din na sinjaragi. Ah, hoy, guiroy. Yaruknaba tawjaragi. Phone thamkibaga mayoknabada leiriba pakhang machaduna yenglakpadadi masu mamitta mapi ira chelaga leiramedo. Ibo kay haige wari makha kon tawrasi CM yawa meeting ama emergency da sinjile legal matters khara discussion tawgadabani. Hoy kaka kishu kaidi chatpiru wari numidang taba yai lurapada nangsu yumda fazana halu aduga ne maga wari sani habado Sajaroko. Hoy kaka. Said me as an example. Nung shibada delay to wasungya yadaban. Matang matam jaradi pat pantong yo. Masina best advice ni.